ꯍꯧꯖꯤꯛ ꯍꯧꯖꯤꯛ ꯑꯩꯈꯣꯏꯒꯤ ꯆꯦꯡ ꯍꯋꯥꯏꯒꯤ ꯃꯔꯝꯁꯤꯗ ꯅꯠꯇ꯭ꯔꯒ ꯑꯩꯈꯣꯏ ꯈꯦꯇ꯭ꯔꯤꯒꯥꯎ ꯀꯦꯟꯗ꯭ꯔꯒꯤ ꯑꯦꯅꯤ ꯊꯕꯛ ꯏꯪꯈꯥꯡꯒꯤ ꯃꯔꯝꯗ ꯑꯩꯈꯣꯏꯒꯤ ꯍꯧꯖꯤꯛ ꯍꯧꯖꯤꯛ ꯂꯩꯔꯤꯕ MLA Sheikh ꯅꯨꯔ ꯍꯁꯟ, ꯃꯍꯥꯛꯀꯤ ꯄꯔꯐꯣꯔꯃꯦꯟꯁꯁꯤ ꯇꯁꯦꯡꯅ ꯍꯥꯏꯕ ꯃꯇꯝꯗ ꯑꯩꯈꯣꯏ ꯑꯄꯦꯟꯕ ꯑꯣꯏꯗ꯭ꯔꯦ ꯍꯥꯏꯇꯥꯔꯦ꯫ ꯑꯩꯈꯣꯏ ꯄ꯭ꯔꯖꯥ ꯃꯌꯥꯝꯒꯤ ꯆꯥꯛꯊꯨꯡ ꯂꯧꯔꯨꯁꯨ ꯍꯥꯏꯗꯅ ꯄ꯭ꯔꯖꯥ ꯃꯌꯥꯝꯅ ꯊꯥꯖꯔꯒ ꯊꯥꯒꯠꯈꯤꯕꯅꯦꯕ꯫ ꯑꯩ ꯐꯪꯉꯤ ꯐꯪꯗꯦ ꯍꯥꯏꯗꯅ ꯅꯤꯡꯉꯥꯏ ꯇꯧꯔꯒ ꯑꯩꯈꯣꯏ ꯄ꯭ꯔꯖꯥꯗ ꯇꯝꯕꯤꯔꯛꯀꯅꯨ, ꯃꯗꯨꯒꯤ ꯆꯥꯛꯊꯨꯡꯗꯣ ꯆꯞ ꯆꯥꯅ ꯄꯨꯕꯤꯔꯛꯑꯣ ꯍꯥꯏꯕꯗꯨꯅꯦ ꯑꯩꯈꯣꯏꯅ ꯉꯁꯤ ꯊꯝꯖꯅꯤꯡꯉꯤꯁꯦ꯫ ꯇꯁꯦꯡꯅ ꯍꯥꯏꯔꯕꯗ, ꯄ꯭ꯔꯦꯁ ꯃꯤꯗꯤꯌꯥ ꯃꯃꯥꯡꯗ ꯅꯍꯥꯟ ꯔꯦꯂꯤꯗ ꯃꯥꯅ ꯄꯟꯈꯤꯕ ꯌꯥꯝꯅ ꯋꯥꯍꯩ ꯑꯃꯈꯛ, ꯑꯩꯈꯣꯏ ꯏꯝꯐꯥꯜ ꯏꯁꯀꯤ DSO ꯑꯣꯏꯔꯤꯕ ꯗꯤꯁꯇ꯭ꯔꯤꯛ ꯁꯤꯚꯤꯜ ꯁꯄ꯭ꯂꯥꯏꯒꯤ ꯚꯨꯄꯦꯟꯗ꯭ꯔꯣꯅ ꯃꯥꯅ ꯃꯤꯡ ꯑꯃꯈꯛ ꯄꯜꯂꯒ ꯃꯍꯥꯛꯀꯤ ꯐꯣꯟ ꯄꯥꯏꯈꯠꯇꯦ, ꯃꯍꯥꯛꯅ ꯎꯅꯕꯒꯤ ꯇꯥꯟꯖꯥ ꯄꯤꯗꯦ ꯀꯥꯏꯅ ꯀꯝꯄ꯭ꯂꯦꯟ ꯑꯃ ꯇꯧꯕ ꯑꯃꯈꯛ ꯌꯥꯎꯋꯦ꯫ ꯑꯗꯨꯗꯩꯗꯨꯗ ꯑꯩꯈꯣꯏ ꯃꯤꯆꯝ ꯄ꯭ꯔꯖꯥ ꯑꯃꯒ ꯃꯥꯒꯤ ꯂꯦꯚꯦꯜ ꯑꯃꯗ ꯀꯨꯝꯊꯔꯛꯑꯒ ꯃꯥꯅ ꯃꯗꯨ ꯀꯝꯄ꯭ꯂꯦꯟ ꯑꯃꯈꯛ ꯇꯧꯕꯗꯧꯅ ꯇꯧꯏ꯫ ꯃꯍꯥꯛꯀꯤ ꯌꯥꯝꯅ, ꯀꯩꯅꯣ ꯍꯥꯏꯇꯥꯔꯦ, ꯑꯁꯣꯟꯕ ꯋꯥꯈꯜꯂꯣꯟ ꯑꯃꯈꯛ ꯐꯣꯡꯗꯣꯛꯄ ꯎꯏ꯫ ꯃꯗꯨ ꯑꯩꯈꯣꯏꯒꯤ ꯈꯦꯇ꯭ꯔꯤꯒꯥꯎ ꯀꯦꯟꯗ꯭ꯔꯒꯤ ꯄ꯭ꯔꯖꯥ ꯑꯩꯈꯣꯏꯒꯤꯁꯨ ꯃꯗꯨ ꯌꯥꯝꯅ ꯏꯀꯥꯏꯅꯤꯡꯉꯥꯏꯅꯦꯕ꯫ ꯑꯗꯨꯅ ꯑꯦꯖ ꯑꯦ ꯈꯦꯇ꯭ꯔꯤꯒꯥꯎ ꯀꯦꯟꯗ꯭ꯔꯒꯤ ꯄꯕ꯭ꯂꯤꯛ ꯑꯃ ꯑꯣꯏꯅ, ꯄ꯭ꯔꯖꯥ ꯑꯃ ꯑꯣꯏꯅ ꯑꯩꯈꯣꯏꯅ ꯍꯥꯏꯖꯒꯗꯕꯗꯤ, ꯇꯁꯦꯡꯅ ꯃꯔꯤꯡꯖꯦꯟ ꯃꯊꯧꯅꯥ ꯂꯩꯕꯤꯌꯨ꯫ ꯑꯗꯨꯒ ꯈꯦꯇ꯭ꯔꯤꯒꯥꯎ ꯀꯦꯟꯗ꯭ꯔꯁꯤꯒꯤ ꯆꯥꯛꯊꯨꯡꯁꯦ ꯃꯤꯒꯤ ꯆꯥꯛꯊꯨꯡ ꯃꯨꯜꯂ ꯄꯨꯕꯤꯔꯣ ꯍꯥꯏꯕ ꯅꯠꯇꯦ, ꯑꯩꯈꯣꯏ ꯆꯥꯛꯊꯨꯡ ꯄꯨꯕꯤꯔꯣ ꯍꯥꯏꯕ꯫ ꯑꯗꯨꯒ ꯍꯧꯖꯤꯛ ꯆꯍꯤ 2 ꯃꯈꯥꯏ ꯑꯣꯜꯃꯣꯁ ꯐꯥꯖꯤꯜꯂꯛꯑꯦ꯫ ꯈꯦꯇ꯭ꯔꯤꯒꯥꯎ ꯀꯦꯟꯗ꯭ꯔꯒꯤꯗꯃꯛꯇ ꯏꯂꯦꯛꯁꯟ ꯀꯦꯝꯄꯦꯟꯗ ꯁꯤꯖꯤꯟꯅꯈꯤꯕ, ꯃꯍꯥꯛꯅ ꯀꯃꯤꯠꯃꯦꯟ ꯄꯤꯈꯤꯕ, ꯃꯍꯥꯛꯅ ꯄ꯭ꯔꯣꯃꯤꯁ ꯇꯧꯈꯤꯕ, ꯑꯣꯔ ꯏꯂꯦꯛꯁꯟ ꯑꯦꯖꯦꯟꯗꯥ ꯑꯃ ꯑꯣꯏꯈꯤꯕ ꯁꯦ ꯒ꯭ꯔꯤꯟ ꯔꯤꯚꯣꯂꯨꯁꯟ, ꯃꯍꯥꯛꯅ ꯌꯥꯝ ꯆꯥꯎꯅ ꯂꯥꯎꯊꯣꯛꯑꯝꯕꯅꯤ꯫ ꯑꯅꯤꯁꯨꯕꯗ ꯑꯩꯈꯣꯏ CCTV camera ꯄꯥꯟꯅꯤ ꯈꯦꯇ꯭ꯔꯤꯒꯥꯎ ꯄꯨꯝꯕ ꯍꯥꯏꯔꯝꯕꯅꯤ, ꯋꯥꯏꯐꯥꯏ ꯐ꯭ꯔꯤ ꯑꯣꯏꯍꯟꯅꯤ ꯍꯥꯏꯔꯝꯕꯅꯤ꯫ ꯍꯥꯏꯔꯤꯕ ꯁꯤꯗꯤ ꯑꯩꯅ ꯅꯤꯡꯁꯤꯡꯕ ꯈꯔ ꯈꯛꯇꯅꯤ ꯑꯩꯅ ꯄꯟꯖꯔꯤꯁꯦ꯫ ꯑꯗꯨ ꯌꯥꯝꯈ꯭ꯔꯕ ꯊꯕꯛꯁꯤꯡꯁꯦ ꯁꯦꯡꯅ ꯍꯥꯏꯕ ꯃꯇꯝꯗ ꯍꯧꯖꯤꯛ ꯑꯃꯠꯇ ꯄꯥꯡꯊꯣꯛꯄ ꯑꯣꯏꯅ ꯎꯗꯦ꯫ ꯑꯗꯨꯅ ꯁꯤꯒꯤ ꯃꯌꯥꯝꯁꯤꯁꯨ ꯄ꯭ꯔꯣꯃꯤꯁ ꯇꯧꯈꯤꯕ ꯑꯦꯖꯦꯟꯗꯥ ꯑꯃ ꯑꯣꯏꯈꯤꯕꯅꯤꯅ ꯃꯁꯤꯁꯨ ꯈꯤꯇꯪ ꯌꯦꯡꯁꯤꯟꯕꯤꯌꯨ, ꯃꯁꯤꯁꯨ ꯍꯧꯅꯕ ꯍꯣꯠꯅꯕꯤꯌꯨ ꯍꯥꯏꯕꯗꯨꯅꯤ ꯑꯩꯅ ꯑꯄꯤꯜ ꯇꯧꯖꯅꯤꯡꯉꯤꯁꯦ꯫